ꯄꯨꯂꯤꯁꯅ ꯀꯧꯈꯠꯇꯨꯅ ꯋꯥ ꯍꯪꯂꯤꯕ ꯄꯥꯁꯇꯔꯅꯤ ꯍꯥꯏꯕ ꯇꯤ ꯔꯃꯥꯅꯟꯗꯕꯨ ꯄꯨꯂꯤꯁ ꯁ꯭ꯇꯦꯁꯟꯗꯒꯤ ꯄꯨꯈꯤꯕ ꯆꯤꯡꯃꯤ ꯅꯤꯉꯣꯜ MLA ꯑꯗꯨꯅ ꯇꯤ ꯔꯃꯥꯅꯟꯗꯕꯨ ꯉꯁꯤ ꯑꯍꯤꯡ ꯅꯣꯡꯌꯥꯏ ꯐꯥꯎꯕꯒꯤ ꯃꯅꯨꯡꯗ ꯃꯁꯥꯒꯤ ꯃꯔꯥꯜ ꯃꯤꯌꯥꯝꯗ ꯁꯦꯡꯗꯣꯛꯍꯜꯂꯨ ꯍꯥꯏꯅ ꯀꯨꯇ꯭ꯔꯥ ꯆꯥꯡꯂꯦꯟ ꯁꯅꯥ ꯀꯣꯅꯨꯡꯒꯤ ꯃꯥꯏꯆꯧ ꯄꯨꯔꯦꯜ ꯄ꯭ꯔꯣꯐꯦꯁꯔ ꯉꯥꯔꯤꯌꯥꯝꯕꯝ ꯀꯥꯡꯖꯤꯌꯥꯝ ꯃꯉꯥꯡꯅ ꯍꯥꯏꯈ꯭ꯔꯦ꯫ ꯉꯁꯤ ꯅꯨꯡꯊꯤꯜ ꯎꯇ꯭ꯔꯥ ꯆꯥꯡꯂꯦꯟꯗ ꯄꯥꯡꯊꯣꯛꯈꯤꯕ ꯄꯥꯎꯃꯤꯁꯤꯡꯒ ꯎꯅꯕ ꯑꯃꯗ ꯉꯥꯔꯤꯌꯥꯝꯕꯝ ꯀꯥꯡꯖꯤꯌꯥꯝ ꯃꯉꯥꯡꯅ ꯍꯥꯏꯈꯤ, ꯃꯃꯥꯡ ꯊꯥꯒꯤ 26ꯇ ꯁꯒꯥꯡꯗ ꯄꯥꯡꯊꯣꯛꯈꯤꯕ ꯈ꯭ꯔꯤꯁꯇꯥꯟꯒꯤ ꯐꯪꯁꯟ ꯑꯃꯗ ꯇꯤ ꯔꯃꯥꯅꯟꯗꯅ ꯁꯅꯥꯃꯍꯤ ꯂꯥꯏꯅꯤꯡ ꯑꯃꯗꯤ ꯒꯧꯔꯤꯌꯥ ꯂꯥꯏꯅꯤꯡꯒ ꯇꯠꯅ ꯊꯥꯅ ꯌꯥꯗꯅ ꯁꯤꯖꯤꯟꯅꯔꯤꯕ ꯇꯥꯏꯔꯦꯜꯕꯨ ꯌꯥꯝꯅ ꯀꯔꯦꯝ ꯀꯊꯥꯏꯅꯕ ꯃꯑꯣꯡꯗ ꯇꯥꯏꯔꯦꯜꯃꯛ ꯄꯥꯏꯕꯗꯧꯅ ꯄꯥꯏꯔꯒ ꯇꯤꯟ ꯁꯤꯠꯈꯤꯕꯒꯤ ꯊꯧꯑꯣꯡ ꯑꯗꯨ ꯂꯨꯞ ꯑꯁꯤꯅ ꯍꯛꯆꯤꯟꯅ ꯂꯧꯏ꯫ ꯇꯤ ꯔꯃꯥꯅꯟꯗꯅ ꯈ꯭ꯔꯤꯁꯇꯥꯟꯒꯤ ꯂꯥꯏꯅꯤꯡ ꯆꯠꯈꯤꯕꯗ ꯑꯀꯥꯏꯕ ꯂꯩꯇꯦ, ꯑꯃꯅ ꯑꯃꯕꯨ ꯍꯨꯟꯅꯕꯒꯤ ꯃꯐꯝ ꯀꯟꯁꯇꯤꯇ꯭ꯌꯨꯁꯟꯗ ꯂꯩꯇꯦ, ꯑꯇꯣꯞꯄ ꯂꯥꯏꯅꯤꯡ ꯂꯥꯏꯁꯣꯟ ꯑꯃ ꯍꯨꯟꯕꯒꯤ ꯄꯨꯂꯤꯁꯅ ꯐꯥꯔꯕ ꯃꯤꯑꯣꯏ ꯑꯗꯨꯕꯨ ꯄꯨꯂꯤꯁ ꯁ꯭ꯇꯦꯁꯟꯗꯒꯤ ꯄꯨꯈꯤꯕ ꯆꯤꯡꯃꯤ ꯅꯤꯉꯣꯜ ꯑꯗꯨꯅ ꯉꯁꯤ ꯑꯍꯤꯡ ꯅꯣꯡꯌꯥꯏ ꯐꯥꯎꯒꯤ ꯃꯅꯨꯡꯗ ꯔꯃꯥꯅꯟꯗꯕꯨ ꯁꯦꯡꯗꯣꯛꯍꯟꯒꯗꯕꯅꯤ꯫ ꯃꯁꯤꯅ ꯊꯣꯛꯍꯟꯅꯤꯡꯗꯕ ꯊꯧꯗꯣꯛ ꯀꯌꯥꯗꯒꯤ ꯏꯪꯊꯍꯜꯂꯛꯀꯅꯤ꯫ ꯃꯇꯝ ꯑꯃꯗ ꯃꯅꯤꯄꯨꯔꯒꯤ ꯆꯤꯐ ꯃꯤꯅꯤꯁꯇꯔ ꯑꯣꯏꯔꯝꯕ ꯌꯥꯡꯃꯥꯏꯁꯣ ꯁꯩꯖꯥꯅ ꯂꯥꯏꯅꯤꯡꯊꯧ ꯁꯅꯥꯃꯍꯤ ꯇꯦꯝꯄꯜ ꯕꯣꯔꯗꯄꯨ ꯍꯌꯤꯡ ꯈꯣꯡꯕꯥꯟꯗ ꯄꯨꯊꯣꯛꯄꯤꯔꯝꯃꯤ꯫ ꯑꯁꯨꯝꯅ ꯌꯥꯝꯅ ꯅꯨꯡꯁꯤ ꯆꯥꯟꯅꯅ ꯂꯥꯏꯅꯤꯡ ꯂꯥꯏꯁꯣꯜꯁꯤꯡꯒꯤ ꯃꯔꯛꯇ ꯂꯩꯃꯤꯟꯅꯔꯤꯕ ꯑꯁꯤ ꯃꯥꯡꯍꯜꯂꯣꯏꯁꯤ꯫ ꯂꯣꯏꯅꯅ ꯀꯣꯝ ꯐꯨꯔꯨꯞꯅꯁꯨ ꯍꯤꯔꯝ ꯑꯁꯤꯒꯤ ꯃꯇꯥꯡꯗ ꯆꯞ ꯆꯥꯅ ꯂꯦꯞꯃꯤꯟꯅꯁꯤ ꯍꯥꯏꯅ ꯑꯄꯤꯜ ꯇꯧꯈꯤ꯫ ꯑꯗꯨꯒ ꯃꯦꯗꯤꯁꯤꯅꯦꯜ ꯄ꯭ꯂꯥꯟ ꯑꯣꯏꯅꯁꯨ ꯌꯥꯝꯅ ꯃꯀꯣꯛ ꯊꯣꯡꯅ ꯂꯩꯔꯤꯕ ꯇꯥꯏꯔꯦꯟ ꯑꯁꯤ ꯇ꯭ꯔꯦꯗꯤꯁꯟꯗꯁꯨ ꯁꯤꯖꯤꯟꯅꯔꯦ, ꯑꯩꯈꯣꯏꯅ ꯂꯥꯏꯅꯤꯡ ꯂꯝꯕꯤꯗꯁꯨ ꯁꯤꯖꯤꯟꯅꯔꯦ꯫ ꯁꯤꯒꯨꯝꯕ ꯑꯃꯕꯨ ꯐꯠꯇꯕ ꯆꯪꯗꯅꯕꯅꯤ ꯍꯥꯏꯗꯅ ꯍꯥꯏꯗꯣꯛꯇꯅ ꯏꯁꯤꯡꯅꯒ ꯈꯤꯛꯇꯅ ꯇꯧꯕ ꯈꯣꯠꯄ, ꯑꯗꯨꯗ ꯌꯥꯝꯅ ꯍꯨꯟꯗꯅꯒ ꯍꯧꯖꯤꯛ ꯇꯈꯦꯜꯕꯝꯒꯤ ꯔꯃꯥꯅꯟꯗꯁꯤꯅ ꯇꯧꯈꯤꯕꯗꯣ, ꯇꯥꯏꯔꯦꯟꯃꯛ ꯈꯨꯠꯅ ꯄꯥꯏꯕꯒꯤ ꯃꯑꯣꯡ ꯎꯠꯂꯒ ꯃꯗꯨꯗ ꯇꯤꯟꯒ ꯁꯤꯠꯆꯤꯜꯂꯗꯅ ꯊꯨꯏ ꯀꯥꯏꯅ ꯁꯤꯠꯆꯤꯟꯕ, ꯔꯃꯥꯅꯟꯗ ꯃꯁꯥꯃꯛꯅ ꯈꯪꯅ ꯃꯥꯕꯨ ꯄꯨꯊꯣꯛꯈ꯭ꯔꯤꯕꯤ ꯆꯅꯨꯔꯥ ꯑꯃ, MLA ꯆꯅꯨꯔꯥ ꯑꯃ, ꯆꯤꯡꯃꯤꯒꯤ MLA ꯑꯣꯏꯔꯤꯕ ꯆꯅꯨꯔꯥ ꯃꯁꯤꯡ ꯌꯥꯝꯗꯦ, ꯌꯥꯝ ꯂꯥꯏꯅ ꯑꯗꯨꯝ ꯈꯪꯒꯅꯤ꯫ ꯃꯥꯅ ꯄꯨꯊꯣꯛꯑꯒ ꯊꯣꯛꯈ꯭ꯔꯤꯕꯗꯣ ꯃꯁꯤꯃꯛꯅ ꯑꯐꯕ ꯂꯝꯕꯤ ꯑꯃꯈꯛ ꯄꯤꯕꯤꯒꯦ ꯍꯥꯏꯔꯒꯗꯤ MLA, honourable MLA ꯃꯁꯥꯃꯛꯅ ꯇꯧꯕꯤꯒꯗꯕ ꯄꯣꯠꯁꯦ ꯔꯃꯥꯅꯟꯗ ꯃꯁꯥꯃꯛꯇ ꯉꯁꯤꯃꯛ ꯂꯥꯜꯂꯦ ꯍꯥꯏꯗꯅ ꯑꯥꯗ ꯗꯤꯜꯂꯤꯗ ꯄꯨꯈ꯭ꯔꯒꯁꯨ, ꯀꯗꯥꯏꯗꯅꯣꯃ ꯄꯨꯈ꯭ꯔꯁꯨ, ꯂꯥꯞꯅ ꯂꯩꯔꯁꯨ, ꯅꯛꯅ ꯂꯩꯔꯕꯁꯨ, ꯂꯥꯜꯂꯦꯅ ꯉꯁꯤꯃꯛ ꯁꯦꯡꯗꯣꯛꯑꯣ꯫ ꯑꯗꯨ ꯑꯣꯏꯔꯒꯗꯤ ꯀꯔꯤꯒꯨꯝꯕ ꯃꯈꯜ ꯑꯃꯒꯤ ꯍꯥꯠꯅꯕ, ꯁꯨꯅꯕ, ꯁꯤꯅꯕ, ꯃꯤ ꯁꯤꯅꯕ ꯌꯥꯕ ꯄꯣꯠ ꯃꯌꯥꯝ ꯂꯣꯏꯅ ꯏꯪꯊꯈꯤꯗꯣꯔꯤꯅꯤ꯫